ꯗ꯭ꯔꯦꯒꯣꯟ ꯐ꯭ꯔꯨꯠꯁꯦ 23, 23ꯅꯦꯕ ꯄꯥꯜꯂꯤꯁꯦꯀꯣ꯫ ꯑꯗꯨꯒꯤ ꯃꯇꯨꯡꯗ ꯑꯃꯨꯛ ꯍꯥꯟꯅꯩꯁꯦ ꯃꯨꯟꯗ꯭ꯔꯤꯉꯩꯁꯤꯗ ꯑꯃꯨꯛ ꯃꯈꯜ ꯃꯌꯥꯝ ꯑꯃꯨꯛ ꯄꯥꯟꯁꯤꯜꯂꯛꯑꯦ꯫ ꯑꯗꯨꯒ ꯃꯈꯥꯗꯁꯨ ꯀꯩꯅꯣ, ꯑꯩꯈꯣꯏ ꯃꯆꯥ ꯃꯆꯥ ꯌꯥꯝ ꯇꯝꯃꯦ ꯁꯤꯗ꯫ ꯇꯣ, ꯑꯅꯧꯕ ꯑꯃꯨꯛ ꯃꯄꯥꯟ ꯁꯥꯠꯂꯛꯏ ꯃꯌꯥꯝꯁꯦ, ꯃꯉꯥꯔ ꯇꯔꯨꯛ ꯑꯃꯨꯛ ꯁꯥꯠꯂꯛꯑꯦ꯫ ꯑꯗꯣ ꯃꯇꯣꯟꯗꯁꯨ ꯐꯖꯅ ꯄꯥꯟꯗꯧꯒꯤ ꯇꯧꯔꯦ꯫ ꯇꯣ, ꯁꯤꯗ ꯄꯥꯜꯂꯤ ꯃꯌꯥꯝꯁꯦ, ꯁꯤ ꯃꯌꯥꯝꯁꯦ ꯈꯔꯅꯤ ꯂꯩꯔꯒꯗꯤ ꯂꯣꯏꯅꯃꯛ ꯃꯨꯟꯁꯤꯜꯂꯛꯑꯅꯤ꯫ ꯑꯗꯣ ꯁꯤ ꯃꯈꯥꯗꯒ ꯇꯧꯔꯦ, ꯌꯦꯠꯄ ꯌꯦꯠꯄ ꯊꯥꯏꯁꯦ ꯌꯦꯡꯉꯣ ꯇꯣ꯫ ꯅꯨꯡꯗꯥꯡꯗ ꯁꯥꯠꯂꯛꯑꯀꯥꯟꯗ ꯑꯁ ꯌꯥꯝ ꯐꯖꯖꯥꯠꯅꯤ꯫ ꯑꯩꯈꯣꯏꯒꯤ ꯂꯩꯁꯦ, ꯃꯥꯏ ꯃꯄꯥꯟꯁꯦ ꯌꯥꯝ ꯐꯖꯩ꯫ ꯁꯣꯝ ꯃꯃꯥꯡꯗ ꯑꯁ ꯇꯨ, ꯁꯤꯗꯁꯨ ꯃꯄꯥꯟ ꯄꯣꯡ ꯄꯣꯡꯕ ꯌꯥꯝ ꯂꯩꯔꯦ, ꯁꯥꯠꯇꯧꯒꯦ꯫ ꯑꯩꯈꯣꯏ ꯃꯥꯒꯤ, ꯃꯃꯥꯒꯤ ꯗꯣꯂꯥꯟꯒꯤ ꯗ꯭ꯔꯦꯒꯣꯟ ꯐ꯭ꯔꯨꯠꯁꯤꯗꯤ ꯌꯥꯝ ꯀꯥꯟꯅꯔꯦ꯫ ꯌꯥꯝ ꯄꯥꯜꯂꯦ꯫ ꯁꯤꯒꯁꯦ ꯐꯅꯌꯥꯝ ꯆꯥꯎꯗꯣꯏꯅꯤ꯫ ꯁꯤꯁꯤꯃ ꯑꯗꯨꯝ ꯆꯥꯎꯒꯅꯤ꯫ ꯇꯣ, ꯌꯥꯝ ꯄꯤꯛꯄꯁꯨ ꯑꯣꯏꯔꯣꯏꯕ꯫ ꯄꯥꯜꯂꯤꯕ ꯌꯦꯡꯉꯣ꯫ ꯑꯗꯩꯗꯤ ꯆꯥꯔ ꯃꯆꯥ ꯃꯌꯥꯝ ꯑꯃꯁꯨ ꯁꯦꯝꯗꯣꯛꯑꯦ ꯃꯃꯥꯅ꯫ ꯇꯣ, ꯁꯤꯗ ꯂꯦꯝꯅ ꯑꯝꯇ ꯃꯥꯡꯍꯟꯗ꯭ꯔꯦ ꯃꯥꯅ꯫ ꯌꯥꯝ ꯊꯝꯃꯒꯦ꯫ ꯕꯨꯗꯤ ꯍꯟꯗꯛꯅ ꯍꯦꯟꯅ ꯐꯖꯅ ꯄꯥꯜꯂꯤ꯫ ꯍꯥꯎ? ꯃꯨꯜꯂꯦ, ꯃꯨꯜꯂꯦ꯫ ꯇꯨ, ꯃꯃꯥ, ꯊꯥꯡꯅ ꯑꯣꯏꯅ ꯍꯦꯛꯎꯗꯅ꯫ ꯊꯥꯡꯅ ꯑꯣꯏꯅ ꯀꯛꯀꯦꯔꯥ? ꯑꯗꯨꯃꯥꯏꯅ ꯇꯧꯔꯁꯨ ꯌꯥꯏꯌꯦ꯫ ꯁꯦ, ꯑꯩꯈꯣꯏ ꯃꯥꯅ ꯊꯥꯕ ꯃꯃꯥꯡꯒꯤꯁꯨ ꯃꯤ ꯃꯌꯥꯝ ꯌꯦꯡꯈꯤꯕꯅꯦ꯫ ꯗ꯭ꯔꯦꯒꯣꯟ ꯐ꯭ꯔꯨꯠꯁꯦ ꯌꯦꯡꯉꯣ ꯇꯣ, ꯍꯟꯗꯛꯀꯤꯁꯨ꯫ ꯑꯗ ꯑꯃꯨꯟꯕꯁꯤꯡꯁꯦ ꯌꯦꯡꯉꯣ ꯇꯣ꯫ ꯌꯦꯁ꯫ ꯑꯗꯨꯃꯥꯏꯅ ꯂꯩꯊꯠꯂꯒꯦ ꯍꯥꯏꯔꯣ? ꯂꯩꯊꯠꯂꯒꯦ꯫ ꯂꯩꯊꯠꯂꯣ꯫ ꯃꯌꯥꯝꯁꯨ ꯊꯥꯕꯤꯌꯨ꯫ ꯃꯌꯥꯝ ꯊꯥꯕꯤꯌꯨ꯫ ꯌꯥꯝ ꯍꯩꯔꯕꯅꯦ ꯑꯩꯈꯣꯏ ꯃꯥ꯫ ꯌꯦꯡꯉꯣ, ꯁꯤꯁꯨ ꯆꯥꯕꯗ ꯍꯥꯎꯕꯒꯤ ꯋꯥ ꯅꯠꯇꯕ꯫ ꯊꯥꯕꯒꯤ ꯅꯨꯡꯉꯥꯏꯕꯗꯣ꯫ ꯑꯗꯨꯅꯤꯗ꯫ ꯈꯔ ꯇꯧꯔꯅꯤ ꯌꯦꯡꯉꯣ꯫ ꯀꯩꯒꯤꯅꯣꯅꯦ? ꯁꯤꯁꯨ ꯄꯥꯜꯂꯤꯁꯦ ꯌꯦꯡꯉꯣ꯫ ꯐꯖꯗ꯭ꯔꯣ ꯁꯦ? ꯄ꯭ꯂꯦꯠꯀ ꯑꯝꯇ ꯌꯥꯎꯗ꯭ꯔꯣ? ꯌꯥꯎꯗꯦ꯫ ꯌꯥꯎꯗꯕ꯭ꯔꯥ? ꯁꯤ ꯋꯥꯈꯜꯒꯁꯤ ꯅꯨꯡꯉꯥꯏꯔꯤꯅꯤ ꯀꯩꯅꯣ꯫ ꯇꯣ, ꯍꯟꯗꯛꯀꯤ ꯊꯥꯔꯒ ꯄꯥꯜꯂꯦ ꯀꯥꯏꯅ ꯈꯟꯖꯔꯨꯕꯗꯣ꯫ ꯍꯟꯗꯛꯀꯤ ꯄꯨꯟꯅ ꯗ꯭ꯔꯦꯒꯣꯟ ꯐ꯭ꯔꯨꯠꯁꯦ ꯃꯃꯥꯡꯒꯤꯗꯤ 10ꯃꯨꯛ ꯄꯥꯜꯂꯤ, ꯑꯁ, ꯌꯥꯝ ꯌꯥꯝꯃꯤ ꯀꯥꯏꯅ ꯍꯥꯏꯕꯅꯦꯕꯀꯣ꯫ ꯍꯟꯗꯛꯇꯤ ꯃꯃꯥ, ꯑꯍꯨꯝꯗꯣ ꯀꯤꯂꯣ 1 ꯍꯦꯟꯅ ꯍꯦꯜꯂꯣꯏꯗ꯭ꯔꯥ? ꯍꯦꯜꯂꯣ, ꯐꯥꯔꯗꯤ꯫ ꯁꯤꯁꯨ ꯃꯨꯟꯗꯧꯔꯦ꯫ ꯑꯗꯩꯗꯤ ꯃꯈꯥꯗ ꯁꯤꯗꯒꯤ ꯄꯥꯜꯂꯤ ꯃꯌꯥꯝꯁꯦ ꯌꯦꯡꯉꯣꯗꯅ ꯁꯦ꯫ ꯌꯦꯡꯉꯣ꯫ ꯌꯥꯝꯗꯤ ꯄꯥꯟꯗꯦ, ꯃꯣꯔ ꯗꯦꯟ 30 ꯍꯦꯟꯅ ꯄꯥꯜꯂꯦ꯫ ꯂꯥꯏꯗ ꯀꯠꯁꯦꯕ, ꯑꯍꯥꯟꯕꯩꯅꯤ꯫ ꯑꯍꯥꯟꯕꯩꯅꯦ ꯂꯥꯏꯗ ꯀꯠꯈꯤꯗꯣꯏꯅꯤ꯫ ꯁꯦ꯫ ꯀꯗꯥꯏ ꯌꯦꯡꯉꯣ? ꯀꯗꯥꯏ? ꯍꯦ, ꯂꯥꯏꯗ ꯀꯠꯀꯗꯕꯗꯣ ꯂꯨꯈꯥꯛ ꯊꯦꯡꯍꯟꯒꯅꯨ, ꯊꯣꯏꯕꯤ꯫ ꯂꯥꯏꯗ ꯀꯠꯁꯦꯕ꯫ ꯌꯦꯡꯉꯣ꯫ ꯋꯥꯎ, ꯆꯥꯎꯗ꯭ꯔꯦ ꯌꯦꯡꯉꯣ ꯁꯤꯗꯣ꯫ ꯑꯃꯗꯣ ꯂꯪꯁꯦꯈ꯭ꯔꯣ, ꯑꯃꯗꯣ ꯂꯪꯁꯦꯈ꯭ꯔꯣ꯫ ꯅꯪ ꯅꯠꯇꯦ, ꯅꯪꯅ ꯈꯨꯗꯩꯗꯣ, ꯑꯃ ꯆꯨꯖꯥꯛꯀꯤꯗꯣ ꯃꯀꯨꯗꯣ ꯂꯪꯁꯦꯈ꯭ꯔꯣ꯫ ꯑꯗꯥꯏ ꯂꯪꯁꯦ, ꯌꯥꯔꯦ, ꯌꯥꯔꯦ, ꯌꯥꯔꯦ꯫ ꯑꯗꯨꯅ ꯑꯩꯈꯣꯏꯒꯤ ꯗ꯭ꯔꯦꯒꯣꯟ ꯐ꯭ꯔꯨꯠꯁꯦ ꯑꯩꯈꯣꯏ ꯃꯥꯅ ꯕꯣꯛꯁ ꯀꯌꯥꯅꯣ ꯅꯪꯁꯦ? ꯑꯃ, ꯑꯅꯤ, ꯑꯍꯨꯝ, ꯃꯔꯤ꯫ ꯕꯣꯛꯁ ꯃꯉꯥ꯫ ꯕꯣꯛꯁ ꯃꯉꯥꯁꯤꯗꯅꯦ 30ꯃꯨꯛ ꯑꯣꯏꯅ ꯄꯥꯜꯂꯦ꯫ ꯍꯥꯎ, ꯍꯥꯎ, ꯍꯥꯎ꯫ ꯊꯥꯕꯨ ꯊꯥꯈ꯭ꯔꯗꯤꯅꯦ, ꯄꯥꯜꯂꯛꯑꯗꯤ ꯋꯥꯈꯜꯕꯨꯗꯤ ꯅꯨꯡꯉꯥꯏꯖꯥꯠꯅꯤ꯫ ꯑꯍꯥꯟꯕꯒꯤ ꯅꯨꯡꯉꯥꯏꯔꯝꯗꯦꯅꯦ꯫ ꯑꯁ꯫ ꯊꯥꯕꯗꯩ ꯁꯨꯝ ꯊꯥꯅꯤꯡꯉꯛꯑꯦꯕ꯫ ꯃꯃꯥꯡꯒꯤꯗꯣ ꯆꯍꯤ ꯑꯃꯗ ꯑꯍꯨꯝꯂꯛꯂ? ꯁꯤꯞ ꯑꯍꯨꯝꯂꯛꯂ ꯀꯩꯅꯣ ꯄꯥꯟꯈꯤꯑꯕ꯫ ꯄꯥꯟ ꯂꯣꯏꯔꯦꯗꯅ꯫ ꯁꯤ ꯌꯦꯡꯉꯨ, ꯁꯤꯁꯦ ꯃꯆꯥ ꯃꯆꯥ ꯃꯌꯥꯝꯁꯦ ꯁꯤꯁꯨ ꯂꯣꯏ ꯃꯨꯜꯂꯛꯑꯅꯤ꯫ ꯑꯗꯣ ꯁꯤ ꯆꯥꯎꯕ ꯂꯣꯏꯗ꯭ꯔꯤ ꯉꯥꯛꯇꯅꯦ꯫ ꯆꯥꯎꯕ ꯃꯄꯨꯡ ꯐꯥꯗ꯭ꯔꯤꯕ, ꯁꯤ ꯃꯄꯨꯡ ꯐꯥꯔꯦ꯫ ꯍꯥꯎ? ꯀꯩꯅꯣ ꯍꯥꯏꯁꯦ? ꯆꯥꯎꯗ꯭ꯔꯦ ꯌꯦꯡꯉꯨ꯫ ꯑꯩꯈꯣꯏꯒꯤ ꯒꯝꯂꯥꯗ ꯊꯥꯕꯅꯤ ꯀꯥꯏꯒ ꯄꯤꯁꯨꯛ ꯄꯤꯛꯄꯗꯣ ꯑꯣꯏꯗꯦꯕ꯫ ꯂꯣꯏ ꯆꯥꯎꯕꯅꯦ꯫ ꯌꯦꯡꯉꯣ꯫ ꯀꯩ ꯁꯦꯝꯃꯤꯅꯣ ꯁꯤꯕꯣ? ꯍꯦ, ꯑꯩ ꯁꯤꯗ ꯄꯥꯜꯂꯤ ꯃꯌꯥꯝꯁꯦ ꯌꯦꯡꯉꯣꯗꯅ ꯁꯥ꯫ ꯀꯩ ꯁꯦꯝꯃꯤꯅꯣ? ꯑꯩ ꯉꯥꯏꯈꯣ, ꯉꯥꯏꯈꯣ꯫ ꯖꯨꯝ ꯇꯧꯁꯟꯒꯦ ꯇꯣ, ꯁ꯭ꯋꯥꯏꯗꯤ ꯃꯌꯥꯝꯁꯦ꯫ ꯄꯥꯏꯒꯅꯨ ꯌꯥꯝ ꯀꯟꯅ꯫ ꯗꯣꯂꯥꯟ ꯃꯊꯛꯇ ꯊꯥꯕ ꯗ꯭ꯔꯦꯒꯟ ꯐ꯭ꯔꯨꯠ꯫ ꯑꯗꯩꯗꯤ, ꯍꯣꯏ, ꯆꯥꯔ ꯃꯆꯥ ꯃꯆꯥ ꯃꯌꯥꯝꯁꯦ ꯑꯩꯈꯣꯏ ꯃꯃꯥꯅ ꯁꯦꯝꯗꯅ ꯁꯤ ꯃꯌꯥꯝ ꯂꯩꯔꯦ꯫ ꯃꯆꯥ ꯀꯌꯥꯃꯨꯛ ꯂꯩꯖꯥꯠꯅꯣ? 20ꯃꯨꯛꯀꯤ ꯆꯥꯡ ꯁꯨꯃꯥꯏꯅ ꯂꯩꯔꯦ꯫ ꯁꯤ ꯃꯉꯥꯏ ꯑꯩꯈꯣꯏꯒꯤ ꯗꯣꯂꯥꯟ ꯃꯊꯛꯀꯤ ꯒꯥꯔꯗꯦꯟ, ꯗ꯭ꯔꯦꯒꯟ ꯐ꯭ꯔꯨꯠꯀꯤ ꯒꯥꯔꯗꯦꯟ ꯃꯇꯥꯡꯁꯦ ꯂꯣꯏꯁꯤꯟꯖꯔꯒꯦ ꯉꯁꯤꯒꯤ ꯕ꯭ꯂꯣꯛ, ꯕ꯭ꯂꯣꯛ ꯍꯥꯏꯖꯟ꯫ ꯀꯔꯤ? ꯍꯧꯖꯤꯛꯁꯦ ꯉꯁꯤ ꯇꯥꯡ ꯀꯌꯥꯅꯣ? ꯉꯁꯤ ꯇꯥꯡ 13ꯔꯥ? ꯑꯣ, ꯇꯥꯡ 14, ꯖꯨꯟꯒꯤ ꯇꯥꯡ 14, 2025꯫ ꯍꯥꯏꯊꯔꯛꯑꯒꯦ꯫ ꯃꯆꯨꯁꯦ ꯌꯦꯡꯉꯨꯀꯣ, ꯑꯩꯈꯣꯏꯒꯤꯁꯦ ꯌꯦꯡꯉꯨ꯫ ꯑꯉꯥꯡꯕꯔꯣ, ꯑꯉꯧꯕꯔꯣ? ꯑꯉꯥꯡꯕꯅꯦ꯫ ꯑꯉꯥꯡꯕꯅꯦ꯫ ꯐꯖꯩꯌꯦ꯫ ꯌꯦꯡꯉꯣ, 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 ꯌꯦꯡꯉꯣ꯫ ꯁꯦ, ꯑꯩꯅ ꯈꯟꯕꯗ ꯁꯤꯁꯦ ꯃꯃꯥ, ꯁꯤꯁꯦ ꯑꯅꯤ ꯄꯋꯥ ꯑꯃ ꯍꯦꯟ ꯂꯨꯝꯅꯦꯕ꯫ ꯀꯤꯂꯣ ꯃꯈꯥꯏꯃꯛꯇꯤ ꯐꯥꯔꯝꯗꯧꯗꯤ ꯀꯤꯂꯣ ꯃꯈꯥꯏꯗꯤ ꯐꯥꯔꯣꯏꯗ꯫ ꯑꯗꯣ ꯑꯍꯨꯝꯅꯗꯤ ꯀꯤꯂꯣ ꯐꯥꯅꯦꯕ꯫ ꯍꯥꯏꯗꯤ ꯁꯤꯁꯦ ꯀꯤꯂꯣꯗ ꯅꯍꯥꯟꯃꯨꯛ ꯀꯤꯂꯣꯗ ꯂꯨꯄꯥ 300ꯔ ꯀꯩꯅꯣ ꯈꯛꯇ ꯄꯤꯕꯅꯦꯕ꯫ ꯑꯗꯨꯝ ꯄꯤꯕ꯭ꯔꯣ ꯁꯦ? ꯄꯤꯔꯝꯅꯤ꯫ 300ꯃꯨꯛꯇꯪ ꯄꯤꯔꯦ ꯌꯦꯡꯉꯣ꯫ ꯀꯤꯂꯣꯗ 300 ꯄꯤ ꯇꯥꯔꯗꯤ ꯑꯩꯈꯣꯏꯗ ꯁꯤ ꯄꯥꯜꯂꯤꯁꯦ ꯂꯨꯄꯥ 3000ꯃꯨꯛꯀꯤ ꯄꯥꯜꯂꯦ ꯍꯥꯏꯕꯗꯤ, ꯍꯥꯏꯕꯗꯤ 30 ꯈꯔ ꯍꯦꯟꯅ ꯄꯥꯜꯂꯦꯕ꯫ ꯑꯗꯨꯁꯨ ꯒꯝꯂꯥꯗ꯫ ꯑꯆꯧꯕ ꯉꯥꯛꯇꯗꯤ 30ꯅꯦꯕ꯫ ꯗꯣꯂꯥꯟ ꯃꯊꯛꯇ ꯃꯁꯤꯒꯤ ꯀ꯭ꯔꯦꯗꯤꯠꯄꯨꯗꯤ ꯑꯩꯈꯣꯏꯒꯤ ꯄꯂꯦꯝ ꯏꯃꯥꯗ ꯄꯤꯔꯦ꯫ ꯃꯥꯅ ꯁꯦꯝꯖꯕꯅꯦ ꯈꯪꯗꯦ꯫ ꯑꯩꯅ ꯁꯨꯝ ꯍꯦꯛꯑꯒ ꯃꯌꯥꯝ ꯃꯥꯡꯗ ꯆꯥꯕ꯫ ꯆꯥꯕꯒꯤ ꯋꯥꯅꯤ꯫ ꯃꯥꯅ ꯁꯦꯝꯖꯕ ꯉꯥꯛꯇꯅꯤ꯫ ꯑꯗꯣ ꯌꯦꯡꯉꯣꯗꯅ ꯁꯦ꯫ ꯑꯁ, ꯊꯨꯝꯃꯒ ꯍꯥꯎꯈ꯭ꯔꯖꯥꯠꯅꯤꯍꯦ꯫ ꯆꯦ, ꯅꯪ ꯆꯥꯗꯧꯔꯕꯅꯤ, ꯀꯩꯁꯨꯝ ꯈꯜꯂꯅꯨ꯫ ꯍꯥ? ꯅꯪ ꯈꯥꯏꯕ ꯍꯩꯔꯣꯏ, ꯑꯗꯨꯗꯤ ꯑꯁ ꯈꯥꯏꯕ ꯍꯩꯔꯣꯏꯅꯦ꯫ ꯁꯤ ꯌꯥꯝꯕ꯭ꯔꯁꯦ ꯑꯩꯈꯣꯏ ꯍꯧꯖꯤꯛ ꯀꯩꯅꯣꯗꯨꯅ, ꯀꯔꯤꯕ, ꯍꯩ ꯑꯃꯗꯨꯅ ꯈꯥꯏꯗꯣꯔꯛꯄꯒꯤ ꯆꯥꯡꯁꯦ ꯌꯦꯡꯉꯣ꯫ ꯑꯩ ꯈꯨꯠꯁꯤꯒ ꯌꯦꯡꯉꯣ, ꯀꯌꯥꯝ ꯌꯥꯝꯒꯦ ꯑꯗꯨ ꯏꯂꯥꯏ ꯂꯥꯏ ꯌꯦꯡ ꯈꯪꯉꯅꯤꯀꯣ꯫ ꯍꯥꯏꯕꯗꯤ ꯈꯨꯠꯁꯤ ꯄꯤꯛꯇ꯭ꯔꯥ, ꯍꯩꯁꯦ ꯌꯥꯝ ꯌꯥꯝꯗ꯭ꯔꯥ? ꯃꯁꯨꯡ ꯀꯌꯥꯅꯣ? ꯃꯁꯨꯡ ꯑꯃ, ꯑꯅꯤ, ꯃꯁꯨꯡ ꯅꯤꯄꯥꯟꯅꯦ꯫ ꯅꯤꯄꯥꯟ꯫ ꯁꯦ ꯑꯗꯣ, ꯁꯦ ꯑꯃꯃꯝ ꯆꯥꯅꯕꯒꯤꯗꯃꯛꯇ ꯁꯦ ꯃꯥꯅ ꯂꯧꯔꯣ꯫ ꯑꯃ ꯄꯥꯏꯔꯣ꯫ ꯃꯀꯨ ꯆꯥ ꯌꯥꯗꯦꯀꯣ꯫ ꯑꯃ ꯄꯥꯏꯔꯣ, ꯑꯗꯨꯗꯒꯤ ꯑꯗꯨꯝ ꯄꯥꯏꯔꯣ꯫ ꯑꯗꯨꯃꯥꯏꯅ ꯑꯃ ꯄꯥꯏꯔꯣ, ꯑꯗꯨ ꯅꯪ ꯄꯥꯏꯔꯣ꯫ ꯕꯦꯝꯃ! ꯕꯦꯝꯃ! ꯀꯦꯃꯦꯔꯥꯃꯦꯟꯒꯤꯁꯨ ꯅꯁꯥꯅ ꯂꯧꯖꯔꯣ꯫ ꯆꯥꯎꯕ ꯑꯃ ꯌꯦꯡꯉ ꯂꯧꯖꯔꯣ꯫ ꯂꯥꯛꯑꯣꯍꯦ꯫ ꯁꯦ, ꯁꯦ꯫ ꯃꯍꯥꯎꯗꯣ ꯌꯦꯡꯉꯣ, ꯆꯥꯕꯗ꯫ ꯍꯥꯎꯕ ꯆꯥꯔꯣ, ꯆꯥꯔꯣ꯫